ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯃꯅꯤꯄꯨꯔ ꯈꯣꯡꯆꯠ ꯑꯁꯤꯒ ꯃꯔꯤ ꯂꯩꯅꯅ ꯍꯌꯦꯡ ꯑꯌꯨꯛ ꯄꯨꯡ 8ꯗꯒꯤ ꯅꯨꯃꯤꯗꯥꯡꯋꯥꯏꯔꯝ ꯄꯨꯡ 4 ꯐꯥꯎꯕꯒꯤ ꯑꯣꯏꯅ ꯂꯝꯕꯤ ꯆꯠꯊꯣꯛ ꯆꯠꯁꯤꯟꯗ ꯑꯍꯣꯡꯕ ꯈꯔ ꯂꯩꯔꯒꯅꯤ ꯍꯥꯏꯅ ꯇ꯭ꯔꯥꯐꯤꯛ ꯀꯟꯇ꯭ꯔꯣꯜ ꯄꯨꯂꯤꯁ ꯋꯤꯡꯒꯤ SP K Ajit Kumar ꯁꯔꯃꯅ ꯈꯪꯍꯜꯂꯛꯂꯤ꯫ ꯍꯤꯔꯝ ꯑꯁꯤꯒ ꯃꯔꯤ ꯂꯩꯅꯅ K Ajit ꯀꯨꯃꯥꯔꯅ ꯊꯣꯛꯄ ꯅꯣꯇꯤꯁ ꯑꯃꯒꯤ ꯃꯇꯨꯡ ꯏꯟꯅ, ꯏꯟꯗꯣ ꯃ꯭ꯌꯥꯟꯃꯥꯔ ꯂꯝꯕꯤꯒꯤ ꯊꯧꯕꯥꯜ ꯑꯃꯁꯨꯡ ꯀꯛꯆꯤꯡꯔꯣꯝꯗꯒꯤ ꯂꯥꯛꯄ ꯒꯥꯔꯤꯁꯤꯡ ꯁꯤꯡꯖꯃꯩ ꯖꯪꯁꯟꯗꯒꯤ ꯄꯤꯁꯨꯝ, ꯈꯥꯒꯦꯝꯄꯜꯂꯤ, ꯀ꯭ꯋꯥꯀꯩꯊꯦꯜ ꯑꯃꯗꯤ ꯇꯦꯔꯥꯔꯣꯝꯗ ꯆꯠꯀꯅꯤ꯫ ꯃꯌꯥꯏ ꯂꯝꯕꯤꯗꯒꯤ ꯂꯥꯛꯄ ꯒꯥꯔꯤꯁꯤꯡꯅ ꯈꯥꯒꯦꯝꯄꯜꯂꯤꯗ ꯊꯩꯔꯒ ꯆꯠꯀꯗꯕꯅꯤ꯫ ꯇꯤꯗꯤꯝ ꯂꯝꯕꯤꯗꯒꯤ ꯏꯝꯐꯥꯜꯔꯣꯝꯗ ꯂꯥꯛꯄ ꯒꯥꯔꯤꯁꯤꯡꯒꯤ ꯑꯣꯏꯅꯗꯤ ꯇꯦꯔꯥ ꯕꯖꯥꯔꯔꯣꯝꯗ ꯆꯠꯀꯅꯤ꯫ ꯏꯝꯐꯥꯜ ꯖꯤꯔꯤꯕꯥꯝ ꯂꯝꯕꯤꯗꯒꯤ ꯊꯧꯒꯠꯂꯛꯄ ꯒꯥꯔꯤꯁꯤꯡꯅ ꯋꯥꯍꯦꯡꯕꯝ ꯂꯩꯀꯥꯏ ꯖꯪꯁꯟꯗꯒꯤ ꯅꯥꯒꯥꯃꯄꯥꯜ, ꯊꯥꯡꯃꯩꯕꯟ ꯑꯃꯗꯤ ꯑꯦꯁꯦꯝꯕ꯭ꯂꯤ ꯔꯣꯗꯇ ꯊꯧꯈꯤꯒꯗꯕꯅꯤ꯫ ꯎꯔꯤꯄꯣꯛ ꯃꯥꯏꯀꯩꯔꯣꯝꯗꯒꯤ ꯂꯥꯛꯄ ꯒꯥꯔꯤꯁꯤꯡ ꯎꯔꯤꯄꯣꯛ ꯀꯦꯟꯇꯤꯟ ꯀ꯭ꯔꯣꯁꯤꯡꯗꯒꯤ ꯔꯤꯝꯁ, ꯁꯅꯥ ꯀꯩꯊꯦꯜ, ꯋꯥꯊꯝ ꯂꯩꯔꯛ, ꯑꯦꯁꯦꯝꯕ꯭ꯂꯤ ꯔꯣꯗ ꯑꯃꯗꯤ ꯈꯣꯡꯅꯥꯡ ꯑꯅꯤ ꯀꯥꯔꯛꯔꯣꯝꯗ ꯂꯥꯛꯄ ꯌꯥꯒꯅꯤ꯫ ꯏꯝꯐꯥꯜ ꯗꯤꯃꯥꯄꯨꯔ ꯂꯝꯕꯤꯒꯤ ꯑꯣꯏꯅ ꯈꯣꯡꯅꯥꯡ ꯑꯅꯤ ꯀꯥꯔꯛꯇꯒꯤ ꯂꯝꯂꯣꯡꯊꯣꯡ ꯑꯃꯗꯤ ꯂꯤꯂꯥꯁꯤꯡ ꯈꯣꯡꯅꯥꯡꯈꯣꯡꯔꯣꯝꯗ ꯆꯠꯈꯤꯕ ꯌꯥꯒꯅꯤ꯫ ꯏꯝꯐꯥꯜ ꯎꯈ꯭ꯔꯨꯜ ꯂꯝꯕꯤ, ꯇꯤꯟꯁꯤꯠ ꯔꯣꯗ ꯑꯃꯗꯤ ꯄꯥꯡꯒꯩ ꯂꯝꯕꯤꯔꯣꯝꯗꯒꯤ ꯂꯥꯛꯄ ꯒꯥꯔꯤꯁꯤꯡ ꯂꯝꯂꯣꯡ ꯕꯖꯥꯔꯗꯒꯤ ꯑꯌꯥꯡꯄꯜꯂꯤ ꯔꯣꯗ ꯑꯃꯁꯨꯡ ꯁꯤꯡꯖꯃꯩꯔꯣꯝꯗ ꯆꯠꯀꯗꯕꯅꯤ꯫ ꯑꯟꯗ꯭ꯔꯣ, ꯉꯥꯔꯤꯌꯥꯟ ꯑꯃꯗꯤ ꯌꯥꯏꯔꯤꯄꯣꯛ ꯂꯝꯕꯤꯗꯒꯤ ꯂꯥꯛꯄ ꯒꯥꯔꯤꯁꯤꯡꯒꯤ ꯑꯣꯏꯅ ꯀꯣꯡꯕ ꯖꯪꯁꯟꯗꯒꯤ ꯑꯌꯥꯡꯄꯜꯂꯤ ꯅꯠꯇ꯭ꯔꯒ ꯁꯤꯡꯖꯃꯩ ꯂꯝꯕꯤꯔꯣꯝꯗ ꯆꯠꯀꯗꯕ ꯌꯥꯒꯅꯤ꯫ ꯂꯣꯏꯅꯅ ꯈꯦꯇ꯭ꯔꯤꯒꯥꯎ ꯃꯥꯏꯀꯩꯗꯒꯤ ꯂꯥꯛꯄ ꯒꯥꯔꯤꯁꯤꯡꯅ ꯌꯣꯡꯂꯥꯝ ꯂꯩꯔꯛ ꯀ꯭ꯔꯣꯁꯤꯡꯗꯒꯤ ꯑꯌꯥꯡꯄꯜꯂꯤꯔꯣꯝꯗ ꯆꯠꯀꯗꯕꯅꯤ ꯍꯥꯏꯅ ꯑꯖꯤꯠ ꯀꯨꯃꯥꯔ ꯁꯔꯃꯒꯤ ꯅꯣꯇꯤꯁ ꯑꯁꯤꯅ ꯃꯈꯥ ꯇꯥꯅ ꯈꯪꯍꯜꯂꯛꯂꯤ꯫ ꯉꯁꯤꯗꯒꯤ ꯅꯧꯅ ꯏꯟꯗꯤꯌꯥ ꯄꯨꯝꯕꯗ ꯍꯧꯗꯣꯛꯂꯤꯕ ꯆꯍꯤ 15ꯗꯒꯤ 18 ꯐꯥꯎꯕꯒꯤ ꯃꯅꯨꯡꯗ ꯂꯩꯕ ꯃꯤꯑꯣꯏꯁꯤꯡ ꯀꯣꯚꯤꯗ ꯚꯦꯛꯁꯤꯟ ꯀꯥꯞꯄꯒꯤ ꯊꯧꯔꯝ ꯉꯁꯤ Regional Institute of Medical Sciences, ꯔꯤꯝꯁꯇꯁꯨ union minister Bhupendra ꯌꯥꯗꯕꯅ ꯍꯧꯗꯣꯛꯈ꯭ꯔꯦ꯫ ꯚꯦꯛꯁꯤꯅꯦꯁꯟ ꯗ꯭ꯔꯥꯏꯚ ꯍꯧꯗꯣꯛꯄꯒꯤ ꯊꯧꯔꯝ ꯑꯗꯨꯒ ꯃꯔꯤ ꯂꯩꯅꯅ ꯌꯨꯅꯤꯌꯟ ꯃꯤꯅꯤꯁꯇꯔ ꯚꯨꯄꯦꯟꯗ꯭ꯔ ꯌꯥꯗꯕꯅ ꯍꯥꯏ, ꯇꯦꯜꯂꯕ ꯆꯍꯤ ꯑꯃꯒꯤ ꯃꯅꯨꯡꯗ ꯀꯣꯚꯤꯗꯀꯤ ꯚꯦꯛꯁꯤꯟ ꯄꯨꯊꯣꯛꯇꯨꯅ ꯃꯤꯑꯣꯏ ꯀ꯭ꯔꯣꯔ 100 ꯍꯦꯟꯅ ꯚꯦꯛꯁꯤꯟ ꯀꯥꯞꯊꯣꯛꯄ ꯉꯝꯕ ꯍꯥꯏꯕꯁꯤ ꯑꯔꯥꯏꯕ ꯊꯕꯛ ꯅꯠꯇꯦ꯫ ꯃꯁꯤꯒꯤꯗꯃꯛ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯕꯨ ꯑꯩꯈꯣꯏꯅ ꯊꯥꯒꯠꯐꯝ ꯊꯣꯛꯏ꯫ ꯉꯁꯤ ꯔꯤꯝꯁꯇ ꯆꯍꯤ 15ꯗꯒꯤ 18 ꯐꯥꯎꯕꯒꯤ ꯃꯅꯨꯡꯗ ꯂꯩꯕ ꯃꯤꯑꯣꯏꯁꯤꯡ ꯚꯦꯛꯁꯤꯟ ꯀꯥꯞꯄꯒꯤ ꯍꯧꯗꯣꯛꯄꯒꯤ ꯊꯧꯔꯝꯗ ꯁꯔꯨꯛ ꯌꯥꯕ ꯐꯪꯕ ꯑꯁꯤ ꯅꯨꯡꯉꯥꯏꯕ ꯐꯥꯎꯏ꯫ ꯉꯁꯤꯗꯤ ꯃꯥꯂꯦꯝ ꯑꯁꯤ ꯀ꯭ꯂꯥꯏꯃꯦꯠ ꯆꯦꯟꯖꯀꯤ ꯁꯥꯐꯨ ꯑꯃ ꯃꯥꯌꯣꯛꯅꯔꯤ꯫ ꯍꯧꯖꯤꯛꯇꯤ ꯃꯍꯧꯁꯥꯒꯤ ꯈꯜ ꯀꯟꯅꯕ ꯍꯣꯠꯅꯕꯗ ꯃꯥꯏ ꯑꯣꯟꯁꯤꯟꯕ ꯃꯇꯝ ꯑꯣꯏꯔꯦ꯫ ꯍꯟꯗꯛꯇ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ UNꯒꯤ COP26 climate change ꯁꯃꯤꯠꯇ ꯏꯟꯗꯤꯌꯥꯅ ꯀꯨꯝꯖꯥ ꯏꯪ 2070ꯗ net zero carbon emission achieve ꯇꯧꯕ ꯉꯝꯂꯒꯅꯤ ꯍꯥꯏꯅ ꯂꯥꯎꯊꯣꯛꯈ꯭ꯔꯦ꯫ ꯂꯣꯏꯅꯅ ꯔꯤꯅ꯭ꯌꯨꯑꯦꯕꯜ ꯏꯅꯔꯖꯤ ꯁꯤꯖꯤꯟꯅꯕꯗ ꯃꯥꯏ ꯑꯣꯟꯁꯤꯟꯗꯨꯅ ꯇ꯭ꯔꯥꯟꯁꯄꯣꯔꯠꯀꯤ ꯂꯝꯗ ꯏꯂꯦꯛꯇ꯭ꯔꯤꯁꯤꯇꯤ ꯑꯃꯗꯤ ꯍꯥꯏꯗ꯭ꯔꯣꯖꯦꯟ ꯐ꯭ꯌꯨꯑꯦꯜ ꯁꯤꯖꯤꯟꯅꯕ ꯍꯣꯠꯅꯔꯤ꯫ ꯀ꯭ꯂꯥꯏꯃꯦꯠ ꯆꯦꯟꯖꯀꯤ ꯍꯤꯔꯝꯗ ꯃꯅꯤꯄꯨꯔꯒꯤ ꯃꯤꯌꯥꯝꯅ ꯄꯨꯛꯅꯤꯡ ꯆꯪꯂꯝꯕ ꯑꯁꯤ ꯎꯕꯗ ꯑꯄꯦꯟꯕ ꯐꯥꯎꯏ ꯍꯥꯏꯅ ꯃꯍꯥꯛꯅ ꯃꯈꯥ ꯇꯥꯈꯤ꯫ लेकिन जो चीज हमने प्रधानमंत्री नरेंद्र मोदी जी के नेतृत्व में करी, वो केवल लास्ट माइल डिलीवरी नहीं है किसी भी सर्विसेज, टारगेटेड डिलीवरी। अगर हम जैसे महिलाओं के लिए हमने उज्ज्वला योजना की स्कीम बनाई तो 5 साल में लेकर, अगर हमने कोविड वैक्सीनेशन की बनाई तो हमने उसका प्रोडक्शन भी किया और 1 साल के अंदर अंदर 100 करोड़ लोगों को लगाया।